ꯀꯣꯟꯁꯇꯤꯇ꯭ꯌꯨꯁꯟꯕꯨ ꯄ꯭ꯔꯣꯇꯦꯛ ꯇꯧꯒꯅꯤ, ꯑꯞꯍꯣꯜ ꯇꯧꯒꯅꯤ, ꯃꯁꯤꯕꯨ ꯉꯥꯛ ꯁꯦꯟꯒꯅꯤ ꯍꯥꯏꯔꯤꯕ ꯁꯔꯀꯥꯔꯁꯤꯅ ꯈꯣꯡꯒꯣꯏꯅꯔꯛꯄ, ꯀꯣꯟꯁꯇꯤꯇ꯭ꯌꯨꯁꯟꯁꯤꯕꯨ ꯊꯧꯁꯥꯔꯛꯇꯕ, ꯄ꯭ꯔꯤꯊꯤꯕꯤ ꯄꯨꯝꯅꯃꯛꯅ ꯁꯟꯃꯥꯟ ꯇꯧꯔꯤꯕ ꯕꯥꯄꯨꯖꯤ ꯍꯥꯏꯅ ꯈꯪꯅꯔꯤꯕ ꯑꯩꯈꯣꯏ ꯃꯍꯥꯇꯃꯥ ꯒꯥꯟꯙꯤꯖꯤ ꯑꯁꯤꯕꯨ ꯌꯥꯝꯅ, ꯀꯔꯤ ꯍꯥꯏꯅꯤ, ꯀꯔꯦꯝꯅꯕ, ꯁꯪꯕꯤꯙꯥꯟꯒꯤ ꯗ꯭ꯔꯥꯐꯇꯤꯡ ꯀꯃꯤꯇꯤꯒꯤ ꯆꯤꯌꯔꯃꯦꯟ ꯑꯣꯏꯔꯤꯕ ꯚꯤꯝ ꯔꯥꯎ ꯑꯁꯤꯕꯨ ꯀꯔꯦꯝꯅꯕ ꯍꯥꯏꯕ ꯑꯔꯊꯗꯤ ꯄꯥꯜꯂꯤꯕ ꯁꯔꯀꯥꯔ ꯑꯁꯤ, BJP ꯁꯔꯀꯥꯔ ꯑꯁꯦ, ꯃꯁꯤ ꯁꯔꯀꯥꯔ ꯑꯣꯏꯅ ꯂꯩꯕꯗ ꯃꯣꯔꯦꯜ ꯔꯥꯏꯠ ꯂꯩꯇ꯭ꯔꯦ ꯍꯥꯏꯖꯕ꯫ ꯖꯩ ꯕꯥꯄꯨ, ꯖꯩ ꯚꯤꯝ, ꯖꯩ ꯁꯪꯕꯤꯙꯥꯟ꯫ ꯉꯁꯤꯒꯤ ꯀꯦꯝꯄꯦꯟ ꯑꯁꯤ ꯆꯍꯤ ꯆꯨꯞꯅ ꯆꯠꯊꯔꯛꯀꯗꯧꯔꯤꯕ ꯑꯗꯨꯒꯨꯝꯕ ꯀꯦꯝꯄꯦꯟ ꯑꯁꯤ ꯍꯧꯗꯣꯛꯄ ꯅꯨꯃꯤꯠ ꯑꯁꯤꯗ ꯃꯥꯡꯗ ꯂꯦꯡꯁꯤꯟꯕꯤꯔꯤꯕ ꯑꯩꯈꯣꯏ ꯄꯨꯝꯅꯃꯛ ꯏꯀꯥꯏ ꯈꯨꯝꯅꯖꯔꯤꯕ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ president, CLP leader, former Chief Minister ꯑꯃꯗꯤ ꯗꯤꯄꯨꯇꯤ CLP leader, honourable MLAꯁꯤꯡ, X MLAꯁꯤꯡ, X MPꯁꯤꯡ, ꯂꯣꯏꯅꯅ ꯄꯥꯔꯇꯤꯒꯤ ꯊꯧꯄꯨꯕ ꯑꯣꯐꯤꯁ ꯕꯦꯔꯔꯁꯤꯡ, ꯃꯥꯡꯗ ꯂꯦꯡꯁꯤꯟꯕꯤꯔꯤꯕ ꯉꯁꯤꯒꯤ ꯄ꯭ꯔꯣꯒ꯭ꯔꯥꯝ ꯑꯁꯤꯕꯨ ꯃꯄꯨꯡ ꯐꯥꯍꯟꯅꯅꯕ ꯂꯦꯡꯕꯤꯔꯛꯄ ꯈ꯭ꯋꯥꯏ ꯄꯨꯝꯅꯃꯛ, ꯉꯁꯤꯒꯤ ꯀꯦꯝꯄꯦꯟ ꯑꯁꯤ ꯆꯨꯝꯅꯒꯤ ꯄꯥꯔꯇꯤ ꯃꯄꯥꯡꯒꯜ ꯀꯟꯈꯠꯍꯟꯅꯕ ꯇꯧꯕ ꯅꯠꯇꯕ, ꯄꯥꯜꯂꯤꯕ ꯁꯔꯀꯥꯔ, BJPꯒꯤ ꯁꯔꯀꯥꯔꯁꯤꯅ ꯅꯣꯡꯃ ꯅꯣꯡꯃꯒꯤ ꯂꯩꯔꯤꯕ ꯚꯥꯔꯠ ꯑꯁꯤꯒꯤ ꯍꯥꯏꯕ ꯇꯥꯔꯦ, ꯁꯪꯕꯤꯙꯥꯟꯕꯨ, ꯀꯔꯤ ꯍꯥꯏꯅꯤ, ꯑꯥꯔꯀꯤꯇꯦꯛ ꯑꯣꯏꯅ ꯗ꯭ꯔꯥꯐꯇꯤꯡ ꯀꯃꯤꯇꯤꯒꯤ ꯆꯤꯌꯔꯃꯦꯟꯁꯨ ꯑꯣꯏꯔꯝꯕ, ꯑꯩꯈꯣꯏ ꯄꯨꯝꯅꯃꯛꯀꯤ ꯂꯤꯗꯔ ꯑꯣꯏꯅ ꯂꯥꯏꯑꯣꯏꯈ꯭ꯔꯕ ꯍꯥꯏꯖꯕ ꯇꯥꯔꯦ꯫ ꯑꯩꯈꯣꯏ, ꯂꯣꯏꯅꯅ ꯑꯩꯈꯣꯏ ꯄꯨꯝꯅꯃꯛꯅ ꯐꯥꯗꯔ ꯑꯣꯐ ꯅꯦꯁꯟ ꯍꯥꯏꯗꯨꯅ ꯕꯥꯄꯨꯖꯤ ꯍꯥꯏꯅ ꯑꯩꯈꯣꯏ ꯏꯀꯥꯏ ꯈꯨꯝꯅꯖꯔꯤꯕ, ꯆꯨꯝꯅꯒꯤ ꯚꯥꯔꯠ ꯕꯔꯁꯤꯗ ꯅꯠꯇꯅ ꯄ꯭ꯔꯤꯊꯤꯕꯤꯒꯤ ꯃꯐꯝ ꯄꯨꯝꯅꯃꯛꯇ ꯕꯥꯄꯨꯖꯤꯒꯤ, ꯃꯍꯥꯇꯃꯥ ꯒꯥꯟꯙꯤꯖꯤꯒꯤ ꯃꯥꯒꯤ ꯄ꯭ꯔꯤꯟꯁꯤꯄꯜ, ꯃꯥꯒꯤ ꯑꯥꯏꯗꯤꯌꯣꯂꯣꯖꯤ ꯑꯁꯦ ꯆꯨꯝꯃꯦ ꯍꯥꯏꯗꯅ ꯃꯥꯅ ꯂꯥꯎꯔꯝꯕ, ꯃꯥꯅ ꯉꯥꯡꯉꯝꯕ ꯄꯨꯝꯅꯃꯛ ꯑꯁꯦ ꯍꯧꯖꯤꯛ ꯆꯍꯤ 100ꯒꯤ ꯃꯃꯥꯡꯗ ꯉꯥꯡꯉꯝꯕꯗꯣ ꯍꯧꯖꯤꯛ ꯍꯧꯖꯤꯛꯁꯨ ꯆꯠꯅꯔꯤ, ꯆꯠꯅꯔꯤ꯫ ꯃꯥꯒꯤ ꯄ꯭ꯔꯤꯟꯁꯤꯄꯜ ꯑꯁꯦ ꯃꯁꯤ ꯑꯩꯈꯣꯏ ꯄ꯭ꯔꯤꯊꯤꯕꯤ ꯄꯨꯝꯅꯃꯛꯅ ꯏꯟꯕꯁꯦ ꯑꯩꯈꯣꯏ ꯂꯩꯕꯥꯛ ꯑꯁꯤꯒꯤ ꯏꯪꯅ ꯇꯞꯅ ꯄꯥꯟꯕꯗ ꯑꯆꯧꯕ ꯊꯧꯗꯥꯡ ꯑꯃꯅꯤ, ꯑꯆꯧꯕ ꯏꯝꯄꯦꯛ ꯑꯃ ꯂꯩꯒꯅꯤ ꯍꯥꯏꯗꯨꯅ ꯁꯛꯈꯪꯈ꯭ꯔꯕ ꯀꯥꯟ ꯑꯁꯤꯗ ꯄꯥꯜꯂꯤꯕ ꯁꯔꯀꯥꯔ ꯑꯁꯤꯅ ꯁꯔꯀꯥꯔ ꯑꯃ ꯑꯣꯏꯅ ꯃꯁꯤꯒꯤ ꯁꯪꯕꯤꯙꯥꯟ ꯃꯈꯥꯗ ꯁꯔꯀꯥꯔ ꯁꯦꯝꯗꯨꯅ ꯋꯥꯁꯛꯇꯨꯅ ꯄ꯭ꯔꯥꯏꯝ ꯃꯤꯅꯤꯁꯇꯔ, ꯍꯣꯝ ꯃꯤꯅꯤꯁꯇꯔ ꯑꯃꯗꯤ ꯃꯤꯅꯤꯁꯇꯔ ꯀꯌꯥ ꯑꯃ ꯂꯩꯗꯨꯅ ꯁꯔꯀꯥꯔ ꯑꯣꯏꯔꯤꯕ, ꯀꯣꯟꯁꯇꯤꯇ꯭ꯌꯨꯁꯟꯕꯨ ꯄ꯭ꯔꯣꯇꯦꯛ ꯇꯧꯒꯅꯤ, ꯑꯞꯍꯣꯜ ꯇꯧꯒꯅꯤ, ꯃꯁꯤꯕꯨ ꯉꯥꯛ ꯁꯦꯟꯒꯅꯤ ꯍꯥꯏꯔꯤꯕ ꯁꯔꯀꯥꯔꯁꯤꯅ ꯈꯣꯡꯒꯣꯏꯅꯔꯛꯄ, ꯀꯣꯟꯁꯇꯤꯇ꯭ꯌꯨꯁꯟꯁꯤꯕꯨ ꯊꯧꯁꯥꯔꯛꯇꯕ, ꯃꯁꯤꯒꯤ ꯄꯨꯝꯅꯃꯛꯅ, ꯄ꯭ꯔꯤꯊꯤꯕꯤ ꯄꯨꯝꯅꯃꯛꯅ ꯁꯟꯃꯥꯟ ꯇꯧꯔꯤꯕ ꯕꯥꯄꯨꯖꯤ ꯍꯥꯏꯅ ꯈꯪꯅꯔꯤꯕ ꯑꯩꯈꯣꯏ ꯃꯍꯥꯇꯃꯥ ꯒꯥꯟꯙꯤꯖꯤ ꯑꯁꯤꯕꯨ ꯌꯥꯝꯅ, ꯀꯔꯤ ꯍꯥꯏꯅꯤ, ꯀꯔꯦꯝꯅꯕ, ꯁꯪꯕꯤꯙꯥꯟꯒꯤ ꯗ꯭ꯔꯥꯐꯇꯤꯡ ꯀꯃꯤꯇꯤꯒꯤ ꯆꯤꯌꯥꯔꯃꯦꯟ ꯑꯣꯏꯔꯤꯕ ꯚꯤꯝ ꯔꯥꯎ ꯑꯁꯤꯕꯨ ꯀꯔꯦꯝꯅꯕ ꯍꯥꯏꯕ ꯑꯔꯊꯗꯤ, ꯄꯥꯜꯂꯤꯕ ꯁꯔꯀꯥꯔ ꯑꯁꯤ, BJP ꯁꯔꯀꯥꯔ ꯑꯁꯦ, ꯃꯁꯤ ꯁꯔꯀꯥꯔ ꯑꯣꯏꯅ ꯂꯩꯕꯗ ꯃꯣꯔꯦꯜ ꯔꯥꯏꯠ ꯂꯩꯇ꯭ꯔꯦ ꯍꯥꯏꯖꯕꯅꯤ꯫ ꯃꯁꯤꯒꯤ ꯀꯣꯟꯁꯇꯤꯇ꯭ꯌꯨꯁꯟꯁꯤꯒꯤ ꯃꯈꯥꯗ ꯏꯂꯦꯛꯁꯟ ꯇꯧꯗꯅ ꯃꯈꯣꯏꯅ ꯃꯦꯖꯣꯔꯤꯇꯤ ꯐꯪꯉꯦ ꯍꯥꯏꯗꯅ ꯁꯔꯀꯥꯔ ꯁꯦꯝꯗꯅ, MPꯒꯤ ꯋꯥꯁꯛ, ꯄ꯭ꯔꯥꯏꯝ ꯃꯤꯅꯤꯁꯇꯔꯒꯤ ꯋꯥꯁꯛ, ꯃꯟꯇ꯭ꯔꯤꯒꯤ ꯋꯥꯁꯛ ꯂꯧꯗꯅ ꯆꯠꯊꯔꯤꯕ ꯁꯔꯀꯥꯔꯁꯦ, ꯑꯩꯈꯣꯏꯅ ꯁꯛꯂꯤꯕ ꯋꯥꯁꯛ ꯑꯗꯣ ꯂꯥꯜꯂꯝꯃꯦ ꯍꯥꯏꯕ ꯇꯥꯔꯕꯗꯤ ꯃꯈꯣꯏ ꯇꯣꯛꯄꯅ ꯐꯠꯇ꯭ꯔꯥ? ꯇꯣꯛꯄꯅ ꯆꯨꯝꯗ꯭ꯔꯥ ꯍꯥꯏꯖꯕꯅꯤ꯫ ꯃꯔꯝꯗꯤ ꯀꯗꯥꯏꯗ ꯃꯁꯤ ꯀꯣꯟꯁꯇꯤꯇ꯭ꯌꯨꯁꯟ ꯑꯁꯤꯕꯨ ꯂꯩꯇ꯭ꯔꯕ ꯀꯥꯟꯗ ꯚꯥꯔꯠ ꯑꯁꯤꯕꯨ ꯑꯦꯁ ꯑꯦ ꯅꯦꯁꯟ ꯂꯩꯈꯤꯒꯗ꯭ꯔꯥ? ꯃꯁꯤꯒꯤ ꯆꯠꯅ ꯄꯊꯥꯞ ꯑꯁꯤꯕꯨ ꯂꯩꯇ꯭ꯔꯕꯗ ꯁꯔꯀꯥꯔ ꯑꯣꯏꯅ ꯂꯩꯕ ꯌꯥꯈꯤꯒꯗ꯭ꯔꯥ ꯍꯥꯏꯕꯁꯤ ꯑꯆꯧꯕ ꯋꯥꯍꯪꯅꯦꯕ꯫ This is the big questionꯅꯦꯕ꯫ ꯃꯁꯤꯒꯤ ꯃꯇꯥꯡꯁꯤꯗꯅꯤ ꯆꯨꯝꯅ ꯃꯅꯤꯄꯨꯔ ꯑꯃꯗꯤ ꯏꯟꯗꯤꯌꯥ ꯂꯩꯕ ꯄ꯭ꯔꯖꯥꯁꯤꯡꯅ ꯃꯁꯤ ꯈꯪꯃꯤꯟꯅ ꯆꯪꯉꯤ꯫ ꯃꯔꯨꯑꯣꯏꯅ ꯀꯣꯡꯒ꯭ꯔꯦꯁ ꯀꯔꯃꯤ ꯑꯩꯈꯣꯏ ꯄꯨꯝꯅꯃꯛꯅ ꯒ꯭ꯔꯥꯁ ꯔꯨꯠ ꯂꯦꯚꯦꯜ ꯐꯥꯎꯕ ꯌꯧꯗꯅ ꯃꯁꯤꯒꯤ ꯃꯦꯁꯦꯖ, ꯃꯁꯤ ꯃꯈꯣꯏ ꯑꯁꯣꯏꯕ, ꯂꯩꯕꯥꯛꯄꯨ ꯏꯀꯥꯏꯕ ꯄꯤꯕ ꯍꯥꯏꯕ ꯇꯥꯔꯦ꯫ ꯑꯦꯁ ꯑꯦ ꯅꯦꯁꯟ, ꯂꯩꯕꯥꯛ ꯑꯁꯤꯕꯨ ꯄꯥꯜꯂꯤꯕ ꯁꯔꯀꯥꯔꯁꯤꯅ ꯈꯣꯡꯒꯥꯎꯅꯕ ꯍꯥꯏꯔꯤꯕ ꯄꯣꯠ ꯑꯁꯤ, ꯃꯁꯤꯒꯤ ꯀ꯭ꯋꯥꯟꯇꯝ ꯑꯣꯐ ꯗꯦꯃꯦꯖ, ꯃꯁꯤꯗ ꯁꯣꯛꯍꯜꯂꯤꯕ ꯈꯨꯠꯁꯣꯛ ꯑꯁꯦ ꯑꯩꯈꯣꯏ ꯄ꯭ꯔꯖꯥꯁꯤꯡꯅ ꯈꯪꯗꯕꯗꯧꯅ ꯇꯧꯕꯁꯦ, ꯃꯁꯤ ꯈꯪꯍꯟꯕ ꯆꯪꯉꯤ꯫ ꯃꯔꯨꯑꯣꯏꯅ ꯃꯁꯤ ꯀꯦꯝꯄꯦꯟ ꯑꯁꯤꯗ ꯑꯩꯈꯣꯏ ꯀꯣꯡꯒ꯭ꯔꯦꯁ ꯀꯔꯃꯤꯁꯤꯡꯅ ꯃꯥꯡꯖꯤꯟ ꯊꯥꯔꯒ ꯃꯁꯤ ꯀꯦꯝꯄꯦꯟꯁꯤ ꯆꯠꯄ ꯃꯊꯧ ꯇꯥꯔꯦ꯫ ꯅꯠꯇ꯭ꯔꯗꯤ ꯚꯥꯔꯠ ꯑꯁꯦ ꯌꯥꯝꯅ ꯃꯄꯨ ꯄꯥꯟꯗꯕ, ꯂꯩꯕꯥꯛ ꯄꯥꯟꯗꯕ, ꯑꯥꯏꯟ ꯂꯩꯇꯕ, ꯆꯠꯅ ꯄꯊꯥꯞ ꯂꯩꯇꯕ, ꯌꯥꯎꯗꯕ ꯑꯗꯨꯒꯨꯝꯕ ꯑꯦꯅꯥꯔꯀꯤ ꯍꯥꯏꯕꯗꯣ, ꯃꯗꯨꯒꯤ ꯀꯟꯐ꯭ꯌꯨꯖꯟ ꯌꯥꯝ ꯂꯩꯕ, ꯂꯩꯉꯥꯛ ꯑꯁꯤꯒꯤ ꯆꯠꯅꯔꯣꯟ ꯌꯥꯎꯗꯕ ꯍꯥꯏꯖꯕ ꯇꯥꯔꯦ, ꯑꯗꯨꯒꯨꯝꯕ ꯁꯥꯁꯣꯟ ꯑꯣꯏꯔꯛꯂꯦ꯫ ꯃꯁꯤꯅ ꯑꯩꯈꯣꯏ ꯇꯨꯡꯒꯤ ꯑꯣꯏꯅ ꯃꯅꯤꯄꯨꯔꯒꯤ ꯑꯃꯗꯤ ꯚꯥꯔꯠꯀꯤ ꯐ꯭ꯌꯨꯆꯔ ꯑꯁꯦ ꯃꯁꯤ ꯀꯔꯤ ꯊꯣꯛꯀꯗꯒꯦ ꯍꯥꯏꯕꯁꯦ ꯌꯥꯝ ꯅꯨꯡꯁꯥ ꯊꯤꯅꯤꯡꯉꯥꯏ ꯌꯥꯝ ꯂꯩꯔꯦ꯫ ꯃꯔꯝ ꯑꯗꯨꯅ ꯃꯁꯤꯒꯤ ꯃꯦꯁꯦꯖ, ꯃꯁꯤꯒꯤ ꯀꯦꯝꯄꯦꯟ ꯑꯁꯦ each and every citizens of India ꯑꯩꯈꯣꯏ ꯈꯪꯍꯟꯕ ꯆꯪꯉꯤ ꯍꯥꯏꯕꯒꯤ ꯋꯥꯈꯜꯂꯣꯟꯗ AICCꯅ ꯃꯁꯤꯒꯤ ꯀꯦꯝꯄꯦꯟꯁꯦ ꯍꯧꯔꯣ꯫ ꯃꯁꯤꯅ ꯆꯍꯤ ꯆꯨꯞꯅ ꯅꯣꯡꯃꯒꯤ, ꯊꯥ ꯑꯃꯒꯤ ꯋꯥ ꯅꯠꯇꯦ, ꯅꯤꯇꯤꯌꯥꯏꯒꯤ ꯆꯠꯂꯒ ꯄ꯭ꯔꯖꯥꯁꯤꯡ ꯈꯪꯍꯟꯕꯒ ꯂꯣꯏꯅꯅ ꯆꯍꯤ ꯆꯨꯞꯅ ꯂꯥꯎꯔꯛꯂꯀꯥꯟꯗ ꯃꯁꯤꯒꯤ ꯑꯆꯨꯝꯕ ꯑꯁꯦꯡꯕ ꯁꯛꯇꯝ ꯑꯗꯣ ꯄ꯭ꯔꯖꯥꯗ ꯈꯪꯍꯜꯂꯒ ꯑꯍꯣꯡꯕ ꯑꯆꯨꯝꯕ ꯂꯩꯉꯥꯛ ꯑꯗꯨ ꯄꯨꯔꯛꯅꯕ ꯑꯩꯈꯣꯏ ꯑꯆꯧꯕ ꯊꯧꯗꯥꯡ ꯂꯧꯁꯤ ꯍꯥꯏꯗꯨꯅ ꯉꯁꯤ ꯑꯁꯤꯒꯨꯝꯕ ꯁ꯭ꯂꯣꯒꯥꯟ ꯑꯁꯦ, ꯑꯁꯤꯒꯨꯝꯕ ꯀꯔꯤ ꯍꯥꯏꯅꯤ, ꯀꯦꯝꯄꯦꯟ ꯑꯁꯦ ꯍꯧꯗꯣꯛꯄꯁꯦ ꯌꯥꯝꯅ ꯃꯇꯝ ꯆꯥꯏ, ꯃꯐꯝ ꯆꯥꯏ꯫ ꯃꯁꯤꯗ ꯑꯩꯈꯣꯏ ꯄꯨꯝꯅꯃꯛ ꯆꯨꯝꯅꯒꯤ ꯀꯣꯡꯒ꯭ꯔꯦꯁꯀꯤ ꯄꯥꯔꯇꯤ, ꯀꯣꯡꯒ꯭ꯔꯦꯁꯀꯤ ꯋꯥꯀꯔꯗ ꯅꯠꯇꯦ, ꯚꯥꯔꯠꯇ ꯂꯩꯕ, ꯃꯅꯤꯄꯨꯔꯗ ꯂꯩꯕ ꯑꯩꯈꯣꯏ ꯚꯥꯔꯠꯋꯥꯁꯤ ꯄꯨꯝꯅꯃꯛ, ꯃꯅꯤꯄꯨꯔꯤ ꯄꯨꯝꯅꯃꯛ ꯑꯩꯈꯣꯏꯒꯤ ꯊꯧꯗꯥꯡ ꯂꯩꯔꯦ ꯍꯥꯏꯕꯁꯤꯅꯤ꯫ ꯃꯁꯤꯒꯤ ꯀꯦꯝꯄꯦꯟ ꯑꯁꯤ ꯌꯥꯝꯅ ꯇꯉꯥꯏ ꯐꯗꯅ ꯃꯇꯝ ꯍꯦꯟꯗ꯭ꯔꯤꯉꯩꯗ ꯄꯥꯏꯈꯠꯇꯕ ꯌꯥꯗꯕ, ꯄ꯭ꯔꯖꯥꯗ ꯈꯪꯍꯟꯗ ꯌꯥꯕ ꯄꯣꯠ ꯑꯃꯅꯤ ꯍꯥꯏꯗꯅ ꯑꯁꯤꯒꯨꯝꯕ ꯀꯦꯝꯄꯦꯟ ꯑꯁꯦ ꯐꯥꯔ ꯑꯦꯟ ꯋꯥꯏꯗ ꯏꯟꯗꯤꯌꯥ ꯑꯃꯗꯤ ꯃꯅꯤꯄꯨꯔ ꯃꯐꯝ ꯈꯨꯗꯤꯡꯃꯛꯇ, ꯀꯣꯅꯥ ꯈꯨꯗꯤꯡꯃꯛꯇ ꯃꯁꯤ ꯃꯦꯁꯦꯖ ꯔꯤꯆ ꯑꯥꯎꯠ ꯇꯧꯕ ꯑꯣꯏꯁꯅꯨ꯫ ꯑꯗꯨꯒ ꯄ꯭ꯔꯖꯥꯅ ꯃꯁꯤꯒꯤ ꯁꯣꯏꯕ, ꯃꯐꯝ ꯃꯔꯥꯡ ꯈꯪꯗꯕ, ꯃꯊꯣꯡ ꯍꯨꯛꯇꯕ ꯂꯩꯉꯥꯛ ꯑꯁꯤꯒꯤ ꯃꯁꯤꯒꯤꯁꯤ ꯑꯍꯣꯡꯕ ꯄꯨꯔꯛꯅꯕ ꯊꯧꯗꯥꯡ ꯑꯆꯧꯕ ꯂꯧꯁꯤ ꯍꯥꯏꯕ ꯋꯥꯍꯩ ꯈꯔꯁꯤꯅ ꯊꯝꯃꯒ ꯃꯇꯥꯡ ꯑꯁꯤꯗ ꯇꯦꯟꯍꯟ